ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯌꯦꯡꯅꯤꯡꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ ꯃꯥꯊꯕ ꯉꯝꯂꯛꯇꯔꯦ ꯑꯩꯒꯤ ꯋꯥꯈꯜꯁꯦ ꯅꯪꯒꯤ ꯁꯛꯇꯝꯅ ꯌꯥꯀꯥꯏꯍꯜꯂꯔꯦ ꯅꯪꯒꯤ ꯁꯛꯇꯝꯅ ꯌꯥꯀꯥꯏꯍꯜꯂꯔꯦ ꯌꯦꯡꯅꯤꯡꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯅꯪꯒꯤ ꯅꯨꯡꯁꯤ ꯁꯛꯇꯝ ꯎꯔꯨꯕꯗ ꯑꯁ ꯏꯁꯩꯁꯤꯗꯤ ꯄꯨꯡꯉꯥꯎ ꯉꯥꯎꯔꯦꯗ ꯃꯌꯥꯝ ꯀꯔꯤ ꯈꯟꯒꯦ ꯏꯁꯩꯁꯤꯕꯣ ꯏꯁꯩꯁꯦ ꯌꯥꯝꯅ ꯐꯖꯩꯀꯣ ꯑꯁ ꯑꯩꯈꯣꯏꯒꯤ ꯃꯇꯝ ꯇꯝꯐꯥꯔꯒ ꯁꯥꯕꯒꯤ ꯖꯒꯣꯏ ꯂꯩꯅ ꯁꯥꯕꯁꯦ ꯑꯁ ꯏꯗꯥꯡꯃꯩꯗꯤ ꯑꯗꯨꯝ ꯖꯒꯣꯏ ꯁꯥꯅꯤꯡꯕꯅꯤꯅꯦꯀꯣ 이당매씨 저번에 사게? 오, 부세가, 매야, 구마, 구세! 강남다바 눈시바 강할래 난나 우루바 잉루바다 낭기 shumhat pasatam ꯑꯩꯒꯤ ꯇꯥꯋꯤꯡꯕꯅ ꯊꯝꯕꯟꯕꯁꯨ ꯍꯩꯔꯛꯂꯦ ꯈꯪꯂꯝꯗꯕ ꯅꯨꯡꯁꯤꯕ ꯈꯪꯍꯜꯂꯦ ꯅꯪꯅ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯇꯥꯋꯤꯡꯕꯅ ꯊꯝꯕꯟꯕꯁꯨ ꯍꯩꯔꯛꯂꯦ ꯃꯤꯀꯨꯞ ꯑꯃꯠꯇꯁꯨ ꯀꯥꯎꯕ ꯉꯝꯗꯔꯦ ꯃꯤꯀꯨꯞ ꯑꯃꯠꯇꯁꯨ ꯀꯥꯎꯕ ꯉꯝꯗꯔꯦ ꯅꯪꯕꯨ 예민홀락해 ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯅꯪꯒꯤ ꯅꯨꯡꯁꯤ ꯁꯛꯇꯝ ꯎꯔꯨꯕꯗ ꯑꯩꯈꯣꯏꯒꯤ ꯇꯌꯥꯏꯁꯤꯗꯤ ꯄꯨꯂꯤꯁ ꯇꯣꯜꯂꯁꯤꯗ ꯏꯁꯩ ꯁꯛꯄ ꯆꯠꯍꯜꯂꯒ ꯄꯩꯁꯥ ꯇꯥꯟꯕꯅ ꯍꯦꯟꯅ ꯐꯔꯅꯤꯌꯦ ꯑꯁ ꯀꯗꯥꯏꯗ ꯏꯁꯩꯅꯣ ꯏꯁꯩ ꯊꯤꯡꯗꯨꯅ ꯂꯤꯂꯥ ꯊꯤꯡꯗꯨꯅ ꯇꯧꯔꯤꯁꯤꯗꯤ ꯂꯣꯏ ꯀꯥꯎꯏꯅꯦ ꯏꯁꯩ ꯁꯛꯄ ꯃꯤ ꯂꯤꯂꯥ ꯌꯥꯎꯕ ꯃꯤꯗꯤ ꯍꯧꯖꯤꯛ ꯆꯔꯥ ꯍꯦꯟꯗꯅ ꯂꯩ ꯍꯥꯏꯕꯅꯤ ꯌꯥꯔꯦꯗ ꯑꯩꯈꯣꯏꯒꯤ ꯁꯤꯗ ꯑꯗꯨꯝ ꯇꯧꯔꯁꯤ ꯏꯪꯂꯕ ꯃꯥꯂꯪ ꯁꯥꯍꯨꯅ ꯎꯅꯛꯄꯗ ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ ꯅꯪꯒꯤ ꯌꯥꯊꯪ ꯑꯃꯕꯨ ꯐꯪꯅꯕ ꯑꯩꯗꯤ ꯄꯨꯂꯥꯡꯗ ꯂꯥꯛꯅꯤꯡ ꯀꯃꯥꯏꯅ ꯇꯧꯅꯤ ꯅꯪ ꯂꯥꯛꯀꯅꯨ ꯅꯆꯤꯟ ꯃꯦꯟꯁꯤꯟꯒꯦꯗ ꯅꯆꯤꯟ ꯆꯠꯄ ꯃꯦꯟꯁꯤꯟꯗ꯭ꯔꯗꯤ ꯏꯁꯩꯒ ꯇꯥꯐꯝ ꯈꯪꯗꯦꯅ ꯏꯪꯂꯕ ꯃꯥꯂꯪ ꯁꯥꯍꯨꯅ ꯎꯅꯛꯄꯗ ꯅꯨꯡꯁꯤ 이리나 쫓아올래 아이기 하장세 난기 아탕 아마부 번나봐 아모이 이시 톡도 나 삐라게 나 펌다